ꯉꯁꯤ ꯖꯅꯋꯥꯔꯤꯒꯤ ꯗꯦꯠ 9 ꯑꯁꯤꯗ ꯌꯨꯅꯤꯚꯔꯁꯅ ꯑꯗꯣꯝꯒꯤꯗꯃꯛꯇ ꯀꯔꯤ ꯒꯥꯏꯗꯦꯟꯁ ꯄꯤꯔꯤ ꯍꯥꯏꯕꯗꯨ ꯌꯦꯡꯃꯤꯟꯅꯔꯁꯤ. ꯖꯅꯋꯥꯔꯤ 9, 2026. ꯀꯥꯔꯗ 1 ꯑꯃ ꯈꯟꯖꯔꯒꯦ. ꯀꯥꯔꯗ 2 ꯑꯃ ꯈꯟꯖꯔꯒꯦ. ꯀꯥꯔꯗ ꯑꯅꯤꯁꯤꯗꯩ ꯑꯗꯣꯝꯅ ꯈꯟꯕꯤꯅꯤꯡꯕ ꯀꯥꯔꯗ ꯑꯃꯃꯝ ꯈꯟꯕꯤꯔꯣ. ꯑꯍꯥꯟꯕꯒꯤ ꯀꯥꯔꯗ ꯈꯟꯕꯤꯕꯁꯤꯡ ꯌꯦꯡꯉꯁꯤꯀꯣ. ꯑꯍꯥꯟꯕꯒꯤ ꯀꯥꯔꯗꯁꯤꯗ ꯗ ꯍꯔꯃꯤꯠ ꯂꯥꯛꯑꯦꯀꯣ. ꯗ ꯍꯔꯃꯤꯠ ꯁꯤꯒꯤ ꯀꯥꯔꯗꯁꯤꯅ ꯍꯥꯏꯁꯦ ꯍꯥꯏꯗꯤ ꯑꯗꯣꯝꯒꯤ ꯉꯁꯤꯒꯤ ꯅꯨꯃꯤꯠꯇꯨꯗ ꯁꯤꯗ ꯁꯤꯆꯨꯋꯦꯁꯟ ꯃꯌꯥꯝ ꯑꯃ ꯂꯥꯛꯄ ꯌꯥꯏꯀꯣ. ꯁꯤꯆꯨꯋꯦꯁꯟꯁꯦ ꯇꯧꯐꯝ ꯈꯪꯗꯕ ꯑꯣꯏꯕ ꯌꯥꯏ, ꯅꯠꯇ꯭ꯔꯒ ꯍꯥꯏꯕꯗꯤ ꯈꯟꯐꯝ ꯈꯪꯗꯕ ꯑꯣꯏꯕ ꯌꯥꯏ. ꯁꯤꯆꯨꯋꯦꯁꯟ ꯃꯌꯥꯝ ꯑꯃ ꯂꯥꯛꯄ ꯌꯥꯏ. ꯑꯗꯣ ꯀꯥꯔꯗꯁꯤꯅ ꯍꯥꯏꯁꯦ ꯑꯗꯣꯝꯅ ꯑꯟꯁꯔ ꯃꯌꯥꯝꯁꯦꯀꯣ, ꯍꯥꯏꯗꯤ ꯑꯩ ꯀꯃꯥꯏꯅ ꯁꯣꯜꯕ ꯇꯧꯒꯅꯤ ꯍꯥꯏꯕ ꯑꯟꯁꯔ ꯃꯌꯥꯝꯁꯦ ꯑꯥꯎꯠꯁꯥꯏꯠ ꯋꯥꯔꯜꯁꯤꯗ ꯊꯤꯅꯕ ꯍꯣꯠꯅꯕꯤꯒꯅꯤ. ꯏꯁꯥꯗ ꯂꯣꯏꯅ ꯍꯪꯖꯔꯀꯥꯟꯗ ꯀꯩꯅꯣ, ꯏꯁꯥꯗ ꯅꯣꯂꯦꯖ ꯂꯣꯏ ꯂꯩꯔꯦꯀꯣ, ꯋꯤꯁꯗꯝ ꯂꯩꯔꯦ, ꯑꯗꯨꯒ ꯑꯦꯛꯁꯄꯤꯔꯤꯌꯦꯟꯁ ꯂꯩꯔꯦꯀꯣ. ꯑꯗꯨꯅ ꯏꯁꯥꯗ ꯍꯪꯖꯔꯀꯥꯟꯗ ꯑꯗꯨꯀꯥꯟꯗ ꯍꯧꯖꯤꯛꯀꯤ ꯋꯥꯍꯪꯁꯤꯒꯤ ꯄꯥꯎꯈꯨꯝꯁꯤꯡꯗꯣ ꯂꯣꯏ ꯊꯣꯛꯀꯅꯤ ꯍꯥꯏꯕ. ꯁꯤꯒ ꯀꯅꯥꯝꯇꯅ ꯍꯥꯏꯔꯛꯄꯗꯒꯤ ꯇꯥꯔꯒ ꯑꯗꯣꯝꯒꯤ ꯄ꯭ꯔꯣꯕ꯭ꯂꯦꯝꯗꯣ ꯁꯣꯂꯨꯁꯟ ꯐꯪꯉꯣꯏ ꯍꯥꯏꯕꯀꯣ. ꯑꯗꯣꯝꯅ ꯋꯥꯈꯟꯗꯣ ꯊꯣꯛꯅꯕ ꯏꯁꯄꯤꯔꯤꯆꯨꯋꯦꯜꯒꯤ ꯃꯇꯦꯡ ꯂꯧꯕꯁꯨ ꯌꯥꯏꯀꯣ. ꯍꯥꯏꯕꯗꯤ ꯃꯦꯗꯤꯇꯦꯁꯟ ꯇꯧꯋꯤ ꯈꯪꯗꯦ, ꯑꯗꯨꯒ ꯍꯣꯂꯤ ꯄ꯭ꯂꯦꯁ ꯍꯥꯏꯕꯗꯤ ꯏꯁꯄꯤꯔꯤꯆꯨꯋꯦꯜꯒꯤ ꯑꯣꯏꯕ ꯃꯐꯝꯁꯤꯡꯗ ꯍꯥꯏꯗꯤ ꯆꯠꯂꯒ ꯏꯇꯣꯝ ꯈꯛꯇ ꯐꯖꯅ ꯂꯥꯏ ꯈꯣꯏꯔꯝꯖꯩ ꯈꯪꯗꯦꯀꯣ. ꯁꯨꯃꯥꯏꯅ ꯇꯧꯔꯒ ꯏꯇꯣꯝꯗꯒꯤ ꯃꯇꯝ ꯄꯤꯕꯁꯦꯅꯦꯕꯀꯣ. ꯁꯝꯅ ꯍꯥꯏꯔꯕꯗ ꯔꯤꯂꯦꯁꯟꯁꯤꯞꯇ ꯑꯣꯏꯇꯥꯔꯒꯁꯨ ꯀꯩꯒꯤꯅꯣ ꯔꯤꯂꯦꯁꯟꯁꯤꯞꯁꯤꯅ ꯋꯥꯔꯛ ꯇꯧꯗꯣꯏꯁꯦ, ꯀꯃꯥꯏꯅ ꯇꯧ ꯇꯥꯔꯒꯗꯤ ꯋꯥꯔꯛ ꯇꯧꯅꯤ, ꯑꯩ ꯁꯤꯆꯨꯋꯦꯁꯟꯁꯤꯗꯒꯤ ꯀꯔꯤ ꯂꯦꯁꯟ ꯇꯝꯕ ꯌꯥꯏ, ꯁꯨꯃꯥꯏꯅ ꯍꯥꯏꯕ. ꯀꯔꯤꯌꯔꯗ ꯑꯣꯏꯔꯁꯨꯅꯦꯕ, ꯑꯣꯞꯁꯟ ꯃꯌꯥꯝ ꯑꯃ ꯂꯥꯛꯄꯁꯤꯗ ꯑꯩ ꯁꯤꯃꯁꯤ ꯈꯜꯂꯒꯅ ꯀꯩ ꯀꯥꯟꯅꯕ ꯑꯣꯏꯅꯤ, ꯅꯠꯇ꯭ꯔꯒ ꯈꯜꯍꯧꯗ꯭ꯔꯒꯅ ꯀꯔꯤ ꯃꯥꯡꯖꯅꯤ ꯍꯥꯏꯕꯅꯆꯤꯡꯕ ꯑꯗꯣꯝꯗꯣ ꯏꯁꯥ ꯏꯇꯣꯝꯗ ꯐꯖꯅ ꯈꯜꯂꯀꯥꯟꯗ ꯇꯧꯕꯤꯌꯣ ꯁꯤꯅꯤ. ꯋꯥꯈꯟꯗꯣ ꯔꯤꯂꯦꯛꯁ ꯇꯧꯅꯕ, ꯋꯥꯈꯟꯗꯣ ꯑꯃꯨꯛ ꯍꯥꯏꯗꯤ ꯑꯅꯧꯕ ꯑꯃ ꯈꯟꯊ ꯉꯝꯅꯉꯥꯏ ꯇ꯭ꯔꯦꯚꯦꯜ ꯇꯧꯕꯤꯕ ꯌꯥꯏꯀꯣ, ꯀꯣꯏꯕ ꯆꯠꯊꯣꯛꯄꯤꯕ ꯌꯥꯏ. ꯑꯗꯨꯒ ꯑꯗꯨꯗꯒꯤ ꯐꯪꯉꯛꯄ ꯑꯥꯏꯗꯤꯌꯥꯗꯨꯗ ꯌꯥꯝ ꯄꯤꯛꯄ ꯑꯣꯏꯕ ꯌꯥꯏ, ꯍꯥꯏꯕꯗꯤ ꯍꯦꯛꯇ ꯈꯪꯊꯨ ꯊꯨꯅ ꯇꯧꯁꯟꯕ ꯅꯠꯇꯕ ꯌꯥꯝ ꯄꯤꯛꯄ ꯁ꯭ꯇꯦꯞ ꯃꯆꯥ ꯑꯣꯏꯕ ꯌꯥꯏꯀꯣ, ꯑꯥꯏꯗꯤꯌꯥ ꯃꯌꯥꯝ. ꯑꯅꯤꯁꯨꯕ ꯀꯥꯔꯗ ꯈꯟꯕꯤꯕꯁꯤꯡ ꯑꯃꯨꯛ ꯌꯦꯡꯉꯁꯤ. ꯑꯅꯤꯁꯨꯕ ꯀꯥꯔꯗ ꯈꯟꯕꯤꯕꯁꯤꯡꯅ 6 of Cups ꯂꯥꯛꯑꯦꯀꯣ. 6 of Cupsꯤꯅ ꯍꯥꯏꯁꯦ ꯉꯁꯤꯁꯤ ꯌꯥꯝꯅ ꯅꯨꯡꯁꯤꯕ ꯊꯥꯏꯅꯒꯤ ꯆꯥꯏꯜꯍꯨꯗ ꯐ꯭ꯔꯦꯟ ꯊꯦꯡꯅꯕꯁꯨ ꯌꯥꯏꯀꯣ. ꯅꯠꯇ꯭ꯔꯒꯅ ꯐꯦꯃꯤꯂꯤ ꯃꯦꯝꯕꯔ ꯃꯌꯥꯝ ꯄꯨꯟꯁꯤꯜꯂꯒ ꯉꯁꯤ ꯋꯥꯔꯤꯒ ꯁꯥꯟꯅꯀꯥꯟꯗ ꯁꯣꯝꯅ ꯑꯉꯥꯡ ꯑꯣꯏꯔꯤꯉꯩ ꯃꯇꯝꯗ ꯇꯧꯈꯤꯕ ꯍꯥꯏꯗꯤ ꯅꯨꯡꯉꯥꯏꯕ ꯋꯥꯔꯤ ꯃꯆꯥ ꯃꯌꯥꯝ ꯑꯃ ꯂꯩꯗꯅꯀꯣ. ꯑꯩꯈꯣꯏ ꯐꯦꯃꯤꯂꯤ ꯃꯌꯥꯝ ꯄꯨꯜꯂꯒ ꯑꯁ ꯅꯪ ꯅꯍꯥꯟꯋꯥꯏ ꯁꯨꯃꯥꯏꯅ ꯇꯧꯋꯤꯒ ꯍꯥꯏꯕ ꯅꯨꯡꯁꯤꯕ ꯋꯥꯔꯤ ꯃꯌꯥꯝ ꯑꯃ ꯄꯨꯊꯣꯛꯑꯒ, ꯅꯠꯇ꯭ꯔꯒ ꯆꯥꯏꯜꯍꯨꯗꯀꯤ ꯐ꯭ꯔꯦꯟꯁꯤꯡ ꯉꯁꯤ ꯊꯦꯡꯅꯕꯁꯨ ꯌꯥꯏꯀꯣ. ꯒꯦꯠ ꯇꯨꯒꯦꯗꯔꯒꯨꯝꯕ ꯇꯧꯕꯅꯤ ꯈꯪꯗꯦ, ꯀꯩꯅꯤ ꯈꯪꯗꯦ, ꯁꯤꯒꯨꯝꯕ ꯁꯤꯆꯨꯋꯦꯁꯟ ꯂꯥꯛꯄꯁꯨ ꯌꯥꯏ. ꯑꯗꯨꯒ ꯅꯍꯥꯟꯋꯥꯏꯒꯤ ꯄꯥꯁꯀꯤ ꯃꯦꯃꯣꯔꯤ ꯃꯌꯥꯝꯗꯣ, ꯃꯦꯃꯣꯔꯤ ꯍꯥꯏꯗꯤ ꯁꯨꯞꯅꯒꯤ ꯅꯨꯡꯉꯥꯏꯕ ꯃꯦꯃꯣꯔꯤꯁꯤꯡꯗꯣ, ꯊꯥꯏꯅꯒꯤ ꯐꯣꯇꯣ ꯑꯦꯜꯕꯝꯒꯨꯝꯕ ꯍꯥꯡꯇꯣꯛꯑ ꯌꯦꯡꯕꯅꯤ ꯈꯪꯗꯦ, ꯄꯥꯁꯀꯤ ꯅꯨꯡꯉꯥꯏꯕ ꯃꯦꯃꯣꯔꯤꯉꯩꯗꯣ, ꯑꯗꯨꯅ ꯌꯥꯝꯅ ꯅꯨꯡꯉꯥꯏꯅ ꯆꯠꯄ ꯅꯨꯃꯤꯠꯇꯣ ꯑꯣꯏꯒꯅꯦꯕꯀꯣ ꯉꯁꯤ.